ꯆꯝꯖꯔꯕꯤ ꯅꯪꯒꯤ ꯅꯨꯡꯁꯤꯅ ꯇꯧꯗꯨꯗ ꯉꯥꯎꯖꯕ ꯑꯩꯒꯤ ꯊꯃꯣꯏꯁꯤꯅ ꯈꯣꯏꯗꯥꯖꯔꯦ ꯅꯪꯒꯤ ꯁꯛꯇꯝꯗꯕꯨ ꯑꯌꯨꯛꯀꯤ ꯂꯤꯛꯂꯥꯗꯒꯤꯁꯨ ꯅꯪꯅ ꯍꯦꯟꯅ ꯃꯁꯦꯛ ꯃꯉꯥ ꯂꯩꯌꯦ ꯂꯩꯔꯥꯡꯂꯛꯇꯒꯤ ꯑꯊꯣꯏꯕꯤꯅꯤ ꯅꯪꯗꯤ ꯐꯖꯈ꯭ꯔꯕ ꯊꯥꯖ ꯃꯍꯥꯛꯀꯤ ꯁꯛꯇꯝꯁꯨ ꯇꯨꯡꯒꯤ ꯃꯄꯩ ꯃꯄꯩꯅ ꯈꯨꯝꯖꯤꯟꯈꯤꯗꯨꯅ ꯎꯕ ꯐꯪꯈꯤꯗꯦ ꯑꯗꯨꯒꯨꯝꯅ ꯅꯪꯒꯤ ꯐꯖꯈ꯭ꯔꯕ ꯁꯛꯇꯝ ꯑꯗꯨꯁꯨ ꯅꯪꯒꯤ ꯅꯤꯡꯂꯤ ꯑꯣꯏꯔꯤꯕꯤ ꯁꯝꯂꯥꯡ ꯑꯗꯨꯅ ꯈꯨꯝꯖꯤꯟꯈꯤꯗꯨꯅ ꯎꯕ ꯐꯪꯈꯤꯗ꯭ꯔꯦ Fajabasu ayuki liglana nong hubu mongjabi leirang lagtagi thoina hena ning tibi ikaya lot sin kare Fajabasu